ꯑꯗꯨ ꯆꯥꯅꯤꯡꯕ ꯆꯥꯡ ꯉꯥꯛꯇꯅꯦꯕ꯫ ꯍꯔꯦ ꯀ꯭ꯔꯤꯁꯅ꯫ ꯑꯩꯕꯨ ꯅꯝ ꯉꯝꯈꯤꯗ꯭ꯔꯣ ꯁꯤꯕꯣ? ꯌꯦꯡꯒꯦ, ꯅꯪ ꯇꯧꯔꯕꯅꯤꯅ꯫ ꯁꯤꯗ ꯁꯤ ꯆꯪꯉ ꯆꯪ꯫ ꯆꯥꯎ꯫ ꯆꯥꯎ꯫ ꯁꯨꯃꯥꯏꯅ꯫ ꯁꯨꯃꯥꯏꯅ꯫ ꯐꯥꯔꯁꯇ ꯇꯥꯎꯔꯦ, ꯈꯥꯏꯔ ꯃꯇꯨꯡꯗ ꯇꯥꯎꯊꯣꯛꯑꯦ ꯊꯥꯎꯗ꯫ ꯊꯥꯎ ꯁꯥꯍꯜꯂꯤ꯫ ꯁꯤ ꯍꯧꯖꯤꯛ ꯊꯥꯎ ꯁꯥꯍꯜꯂꯦ꯫ ꯊꯥꯎ ꯁꯥꯍꯜꯂ ꯃꯇꯨꯡꯗ ꯇꯤꯜꯍꯧ ꯊꯥꯗꯔꯛꯑꯅꯤ꯫ ꯃꯔꯣꯏ ꯊꯥꯗꯔꯦ꯫ ꯑꯗꯒꯤ ꯀꯩ ꯀꯩꯅꯣ ꯆꯥꯏꯁꯤꯜꯂꯤꯁꯤꯅ? ꯖꯤꯔꯥ꯫ ꯍꯋꯥꯏ ꯊꯔꯥꯛ ꯈꯔ ꯑꯃꯒ꯫ ꯄꯣꯛꯑꯦ, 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 ꯊꯥꯎ ꯆꯣꯡꯉꯦ꯫ ꯚꯤꯗꯤꯑꯣ ꯅꯝꯐꯝ ꯈꯪꯗ꯭ꯔꯦ, ꯚꯤꯗꯤꯑꯣ ꯅꯝꯐꯝ ꯈꯪꯗ꯭ꯔꯦ, ꯊꯥꯎ ꯌꯥꯝ ꯆꯣꯡꯉꯦ꯫ ꯍꯋꯥꯏ ꯊꯔꯥꯛꯀ ꯃꯣꯔꯣꯛꯀ ꯊꯥꯗꯈ꯭ꯔꯦ, ꯃꯅꯝ ꯅꯨꯡꯁꯤꯔꯛꯑꯦ, ꯑꯣꯠꯄ ꯈꯥꯏꯗꯕ, ꯑꯣꯠꯄ꯫ ꯌꯥꯝ ꯆꯣꯡꯉꯦ, ꯚꯤꯗꯤꯑꯣ ꯂꯣꯏꯁꯤꯟꯖꯔꯒꯦ꯫ ꯆꯅꯥ ꯍꯥꯞꯆꯤꯜꯂꯨꯔꯦ꯫ ꯏꯃꯥꯏ, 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 ꯄꯣꯛꯈꯥꯏꯔꯦ꯫ ꯐꯖꯔꯦ꯫ ꯆꯅꯥ꯫ ꯖꯣꯔꯣ, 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 ꯂꯣꯏ ꯖꯣꯔꯣ꯫ ꯐꯖꯔꯦ꯫ ꯐꯖꯔꯦ꯫ ꯆꯅꯥ ꯑꯗꯨꯝ ꯌꯥꯔꯦ꯫ ꯏꯕꯥꯅꯤꯗꯪꯅꯦ ꯆꯥꯗꯣꯏꯁꯦ꯫ ꯐꯖꯔꯦ꯫ ꯆꯅꯥ ꯌꯥꯝ ꯆꯥꯔꯦ꯫ ꯑꯣꯠꯈꯥꯏꯔꯒꯦ꯫ ꯉꯥꯏꯍꯥꯛ ꯂꯩꯔꯒ ꯁꯪꯒꯣꯝ ꯑꯃꯨꯛ ꯍꯥꯞꯇꯣꯏꯅꯦ꯫ ꯐꯖꯔꯦ꯫ ꯂꯣꯏꯔꯦ꯫ ꯁꯪꯒꯣꯝ ꯍꯩꯖꯤꯜꯂꯒꯦ꯫ ꯆꯤꯅꯤꯗ ꯇꯣꯠꯂꯦ꯫ ꯁꯣꯝꯗ ꯏꯔꯣꯝꯕꯁꯨ ꯀꯟꯅ ꯀꯥꯝꯃꯤ꯫ ꯑꯩꯈꯣꯏ ꯃꯥ ꯍꯣꯏꯅ ꯁꯤꯅ ꯑꯩꯈꯣꯏꯒꯤ ꯊꯣꯡꯕꯤꯔꯤ꯫ ꯐꯖꯔꯦ, ꯐꯖꯔꯦ꯫ ꯃꯔꯣꯏ ꯍꯥꯞꯆꯤꯜꯂꯒ ꯃꯣꯔꯣꯛ ꯃꯆꯨ ꯈꯔ ꯆꯥꯏꯁꯤꯜꯂꯦ ꯍꯧꯖꯤꯛꯀꯤꯗꯨꯗ꯫ ꯑꯗꯨꯒ ꯃꯆꯨ ꯍꯥꯏ ꯃꯌꯥꯝ, ꯀꯃꯥꯏ ꯀꯃꯥꯏ ꯇꯧꯔꯤꯒꯦ? ꯃꯌꯥꯝ ꯅꯨꯡꯉꯥꯏꯔꯤꯕꯣ? ꯃꯌꯥꯝ, ꯉꯁꯤꯗꯤ ꯀꯩꯅꯣ ꯇꯧꯋꯦ, ꯌꯥꯝꯅ ꯄꯥꯝꯖꯕ ꯍꯦꯟꯖꯥꯡꯅꯦ꯫ ꯃꯊꯪꯒꯤ ꯀꯌꯥ, ꯑꯁ, ꯈꯥꯏ ꯍꯩꯇ꯭ꯔꯦꯅꯦ꯫ ꯀꯃꯦꯟꯇ ꯄꯅꯤꯔ ꯆꯥꯔꯛꯀꯦ ꯍꯥꯏꯕꯗꯣ ꯃꯊꯪꯗ, ꯑꯗꯣ ꯄꯅꯤꯔ ꯊꯣꯡꯕꯅꯦ, ꯁꯪꯒꯣꯝ ꯁꯅꯥ, ꯌꯥꯝ ꯄꯥꯝꯖꯕꯅꯦ꯫ ꯍꯋꯥꯏ ꯊ꯭ꯔꯥꯛꯀ꯫ ꯍꯋꯥꯏ ꯊ꯭ꯔꯥꯛꯀ ꯊꯣꯡꯕꯤꯔꯛꯑꯣ, ꯑꯗꯣ ꯊꯣꯡꯉꯦ꯫ ꯑꯗꯣ ꯌꯥꯝ ꯄꯥꯝꯖꯕ ꯃꯊꯦꯜꯅꯦ ꯍꯥꯏꯇꯥꯔꯦ ꯑꯩꯒꯤꯗꯤ꯫ ꯆꯥꯅꯤꯡꯕꯅꯁꯨ ꯈꯣꯔꯣ ꯈꯣꯔꯣ ꯈꯣꯠꯂꯦ, ꯍꯥꯏꯗꯤ ꯄꯥꯝꯖꯕ ꯃꯊꯦꯜ ꯑꯣꯏꯕꯅꯤꯅꯀꯣ꯫ ꯑꯗꯣ ꯊꯦꯡꯁꯨ ꯊꯦꯡꯉꯦ, ꯄꯨꯡ 10 ꯍꯦꯜꯂꯦ꯫ ꯑꯗꯣ ꯀꯨꯏꯔꯦ ꯏꯕꯥꯅꯤ ꯚꯤꯗꯤꯑꯣ ꯅꯝꯃꯤꯟꯅꯈꯤꯗꯕ꯫ ꯃꯃꯥꯡ ꯀꯃꯦꯟ ꯄꯥꯊꯣꯛꯄꯤꯈꯤꯕꯒꯤ ꯚꯤꯗꯤꯑꯣꯗꯨꯗꯤ ꯀꯨꯏꯔꯕ ꯚꯤꯗꯤꯑꯣꯅꯦꯕꯀꯣ, ꯏꯗꯤꯠ ꯇꯧ ꯉꯝꯗꯕꯗꯣ꯫ ꯚꯤꯗꯤꯑꯣꯁꯦ ꯅꯝꯒꯗꯕꯗꯣ ꯐꯔꯛ ꯇꯥꯈꯤꯕꯒꯤꯅꯦ ꯅꯝꯃꯛꯇ꯭ꯔꯤꯁꯦ꯫ ꯑꯗꯣ ꯁꯤꯗꯩꯗꯤ ꯇꯣꯏꯅ ꯊꯥꯒꯠꯄ ꯉꯝꯕ ꯑꯣꯏꯖꯒꯦ꯫ ꯑꯗꯣ ꯚꯤꯗꯤꯑꯣ ꯅꯝꯕ ꯐꯔꯛ ꯇꯥꯏꯁꯦ ꯍꯣꯔꯦꯟ ꯆꯥꯔꯀꯥꯟꯗ ꯑꯗꯨꯝ ꯋꯥꯔꯤꯁꯦ ꯌꯥꯎꯔꯁꯤꯔꯥ? ꯑꯗꯨꯝ ꯆꯥꯕꯗꯤ ꯍꯧꯖꯤꯜꯂꯁꯦ꯫ ꯑꯁ, ꯀꯩꯅꯣꯝ ꯇꯧꯔꯦ꯫ ꯑꯩ ꯅꯥꯇꯣꯟꯗꯣ ꯀꯩꯅꯣ ꯇꯧꯕꯅꯤꯀꯣ, ꯁ꯭ꯋꯥꯏ ꯃꯔꯦꯡ ꯃꯔꯦꯡ ꯆꯠꯂꯦ, ꯁꯨꯃꯥꯏꯅ ꯑꯣꯠꯄꯅꯤꯀꯣ꯫ ꯑꯩ ꯄꯥꯏꯕ ꯅꯠꯇꯦ꯫ ꯋꯥꯔꯤꯁꯦ ꯑꯗꯨꯝ ꯆꯥ ꯆꯥꯅ ꯑꯗꯨꯝ ꯍꯥꯏꯔꯛꯑꯒꯦ꯫ ꯚꯤꯗꯤꯑꯣ ꯌꯥꯝ ꯁꯥꯡꯈꯤꯗꯕꯅꯦ, ꯏꯟꯇ꯭ꯔꯣ ꯌꯥꯝ ꯀꯨꯏꯔꯨꯗꯪ ꯀꯩꯀꯥꯟꯗ꯫ ꯉꯁꯤ ꯁꯅꯥ ꯉꯥꯛꯇꯅꯦ, ꯑꯗꯨ ꯌꯥꯝꯗꯤ ꯃꯥꯡꯗ ꯌꯥꯝꯃꯦ꯫ ꯆꯥꯅꯕ ꯊꯝꯃꯒ ꯀꯨꯏꯅ ꯋꯥ ꯉꯥꯡꯕꯁꯦ ꯀꯌꯥ꯫ ꯁꯅꯥꯁꯦ ꯂꯦꯛꯊꯣꯛꯇꯧꯗꯤ ꯃꯥꯜꯂꯦ, ꯌꯥꯝꯁꯨ ꯌꯥꯝꯃꯦ, ꯑꯗꯩꯗꯤ ꯆꯥꯛꯁꯨ ꯌꯥꯝꯃꯦ꯫ ꯁꯟꯇꯣꯛꯄꯩꯅꯦꯕ ꯁꯤꯅ ꯑꯃꯨꯛ꯫ ꯂꯥꯗ ꯇꯧꯔꯦ ꯉꯁꯤꯗꯤ꯫ ꯑꯁ, ꯀꯨꯏꯔꯕꯩ ꯇꯨꯡꯗ꯫ ꯅꯨꯡꯕꯨ ꯅꯨꯡꯁꯤ꯫ ꯃꯍꯤꯗꯤ ꯌꯥꯝ ꯌꯥꯎꯗ꯭ꯔꯦ꯫ ꯈꯤꯇꯪ ꯆꯪꯁꯤꯟꯒꯦꯀꯣ꯫ ꯍꯥꯎꯋꯦ꯫ ꯁꯅꯥ ꯁꯨꯃꯥꯏꯅ ꯈꯔ, ꯀꯩ ꯍꯥꯏꯇꯥꯔꯦ, ꯀꯥꯕꯗꯤ ꯅꯠꯇꯦꯕ ꯁꯦ꯫ ꯈꯤꯇꯪ ꯃꯨꯟꯅ ꯂꯧꯕꯁꯦ꯫ ꯑꯩꯅ ꯉꯁꯥꯏ ꯇꯧꯕꯗ ꯈꯔ ꯀꯥꯕꯕꯨꯗꯤ ꯈꯔ ꯌꯥꯎꯈꯤꯕꯅꯤ꯫ ꯃꯌꯥꯝ ꯉꯁꯥꯏ ꯁꯅꯥ ꯂꯩ ꯆꯠꯄꯗ ꯇ꯭ꯔꯥꯐꯤꯛꯅꯁꯨ ꯂꯨꯄꯥ 100 ꯂꯧꯍꯧꯔꯦ꯫ ꯑꯩꯅ ꯊꯧꯔꯨꯅꯨ, ꯊꯧꯔꯨꯅꯨ ꯍꯥꯏꯕꯅꯤ, ꯌꯥꯗꯦ꯫ ꯋꯥꯔꯤꯗ ꯀꯥꯎꯕꯅꯦꯕ ꯑꯩꯁꯨ꯫ ꯋꯥꯔꯤ ꯅꯨꯡꯉꯥꯏꯕ ꯑꯃ ꯁꯥꯔꯝꯕꯅꯦꯕ꯫ ꯋꯥꯔꯤꯗꯨꯁꯨ ꯍꯦꯝꯂꯦꯠ ꯀꯥꯎꯕꯅꯦ꯫ ꯌꯥꯎꯔꯝꯃꯗꯤ ꯑꯃꯨꯛꯁꯨ ꯈꯔ ꯐꯗꯧꯕ꯫ ꯁꯤꯌꯥꯔ ꯆꯍꯤ ꯁꯨꯗꯕꯁꯨ ꯃꯥꯜꯂꯝꯗꯣꯏꯅꯤ ꯑꯗꯣ ꯇ꯭ꯔꯥꯐꯤꯛꯅ ꯆꯍꯤ ꯁꯨꯕꯁꯨ ꯐꯥꯅꯕꯅꯦꯕ꯫ ꯑꯩꯁꯦ ꯁꯛꯁꯤ ꯌꯦꯡꯕꯗꯅꯦ ꯑꯗꯨꯝ ꯐꯥꯒꯜꯂꯦꯕ꯫ ꯌꯥꯗꯦꯕ꯫ ꯅꯣꯏꯁꯨ ꯃꯁꯛ ꯑꯩꯈꯣꯏꯗꯤ ꯒꯥꯔꯤ ꯊꯩꯖꯔꯒ ꯆꯦꯟꯒꯦ ꯇꯧꯔꯤꯗꯣ ꯀꯩꯒꯤꯅꯣ ꯀꯥꯏ ꯅꯣꯛꯅꯤꯡꯉꯦ ꯑꯩꯗꯤ꯫ ꯍꯥꯎ꯫ ꯃꯣꯔꯣꯛ ꯁꯥꯕ꯭ꯔꯣ ꯏꯔꯣꯟꯕ? ꯁꯥꯔ, ꯑꯩ ꯃꯣꯔꯣꯛ ꯁꯨꯔꯦ꯫ ꯑꯩ ꯁꯤ ꯊꯣꯡꯒꯠꯂꯀꯥꯟꯗ ꯆꯥꯔꯛꯇꯣꯏꯅꯦ꯫ ꯑꯍꯥꯟꯕ ꯆꯥꯛꯈꯨꯝꯁꯤꯗꯤ ꯃꯌꯥꯝꯗ ꯏꯜꯍꯧꯗ꯭ꯔꯦ, ꯑꯗꯣ ꯃꯌꯥꯏ ꯁꯥꯡꯕ ꯆꯥꯛꯈꯨꯝ ꯃꯊꯪꯒꯤꯗ ꯏꯜꯂꯛꯑꯒꯦ꯫ ꯃꯣꯔꯣꯛꯁꯦ꯫ ꯃꯔꯝꯗꯣ ꯍꯥꯏꯔꯣ, ꯚꯤꯗꯤꯑꯣꯅ ꯍꯥꯏꯔ ꯂꯦꯞꯄ꯫ ꯁꯣꯔꯤ꯫ ꯀꯦꯃꯦꯔꯥ ꯀꯥꯎꯈ꯭ꯔꯦ꯫ ꯃꯔꯝꯗꯣ꯫ ꯏꯃꯥ ꯅꯥꯕꯩꯅꯤꯗ꯫ ꯀꯨꯏꯅ ꯔꯤꯝꯁꯇ ꯂꯩꯔꯨꯔꯦꯕ꯫ ꯑꯗꯨꯒꯤ ꯏꯇꯣꯝ ꯅꯝꯕꯗꯨꯁꯨ ꯇꯟꯕ꯫ ꯑꯗꯨꯅꯤꯗ꯫ ꯃꯌꯥꯝ ꯇꯨꯝꯃꯝꯗꯥꯏꯒꯨꯝꯕ ꯆꯥꯛ ꯂꯥꯝꯈꯠꯂꯀꯥꯟꯗ ꯌꯦꯡꯕꯗꯗꯤ ꯇꯤꯟ ꯌꯣꯠꯄꯅꯦ꯫ ꯍꯥꯏꯗꯤ ꯁꯅꯥꯒꯨꯝꯕ ꯄꯥꯝꯖꯕ ꯃꯤ ꯑꯣꯏꯔꯗꯤ ꯌꯣꯠꯇꯤ ꯌꯣꯠꯂꯝꯒꯅꯤ꯫ ꯑꯩꯈꯣꯏꯁꯦ ꯃꯤ ꯚꯤꯗꯤꯑꯣ ꯌꯦꯡꯕꯗ ꯌꯥꯝ ꯌꯣꯠꯂꯦꯕ, ꯆꯥꯛ ꯂꯥꯝꯕꯗ ꯌꯦꯡꯕꯗ꯫ ꯑꯗꯣ ꯑꯗꯨꯝ ꯌꯣꯠꯄꯤꯌꯣ꯫ ꯑꯩꯈꯣꯏ ꯑꯗꯨꯝ ꯑꯩꯗꯤ ꯆꯥꯖꯔꯛꯀꯦ꯫ ꯃꯈꯣꯟꯗꯣ ꯇꯥꯕꯗꯀꯣ꯫ ꯐꯖꯔꯦꯁꯦ꯫ ꯍꯋꯥꯏ ꯑꯁꯥꯡꯕꯤ꯫ ꯄꯅꯤꯔꯁꯦ ꯃꯥ ꯏꯔꯣꯟꯕ ꯀꯟꯅ ꯀꯣꯠꯂꯤꯀꯣ꯫ ꯁꯥ ꯐꯖꯅ ꯌꯥꯝꯕꯅꯤꯅ꯫ ꯃꯔꯦꯡ ꯄꯥꯛ ꯇꯥꯗꯕ꯫ ꯃꯣꯔꯣꯛ ꯃꯦꯠꯀꯦ ꯇꯧꯕꯅꯦ꯫ ꯉꯥꯔꯤ ꯉꯥꯏꯍꯥꯛ ꯀꯥꯍꯧꯔꯕ꯫ ꯇꯜꯂꯕ ꯑꯃꯨꯛ ꯀꯩꯅꯣ ꯇꯧꯕꯗꯣ꯫ ꯑꯩ ꯁꯤ ꯇꯠꯂꯦꯕ, ꯑꯜꯁꯔ ꯇꯧꯋꯦꯕ꯫ ꯑꯜꯁꯔ ꯇꯧꯕꯒꯤ ꯁꯥꯏꯐꯝ ꯈꯪꯗꯕ꯫ ꯃꯊꯪ ꯆꯥꯛꯈꯨꯝꯁꯦ ꯃꯌꯥꯝ ꯁꯅꯥ ꯉꯥꯛꯇ ꯄꯨꯂꯞ ꯏꯟꯖꯔꯛꯀꯦ꯫ ꯄꯅꯤꯔ ꯉꯥꯛꯇꯅꯤꯀꯣ꯫ ꯍꯥ? ꯑꯣꯏꯅꯝꯃꯦ꯫ ꯈꯨꯊꯣꯡꯁꯦ ꯎꯁꯣꯞꯀꯤꯒꯗꯤ ꯈꯤꯇꯪ ꯈꯦꯠꯅꯔꯅꯤꯀꯣ꯫ ꯁꯤꯅ ꯑꯩꯅ ꯆꯥꯅꯤꯡꯕ ꯈꯨꯊꯣꯡ ꯍꯥꯏꯇꯥꯔꯦ꯫ ꯉꯁꯥꯏ ꯚꯤꯗꯤꯑꯣꯗ ꯍꯧꯕꯗꯗꯤ ꯁꯅꯥꯁꯤ ꯌꯥꯝꯗꯕ ꯃꯥꯟꯗ꯭ꯔꯣ? ꯁꯤꯟꯗꯣꯛꯄ ꯍꯧꯖꯤꯛꯐꯥꯎ ꯂꯣꯏꯒꯗꯕ꯫ ꯃꯌꯥꯝ ꯇꯨꯃꯤꯟ ꯆꯥꯕ ꯅꯨꯡꯉꯥꯏꯇꯦ, ꯋꯥ ꯈꯔ ꯉꯥꯡꯉꯦ꯫ ꯍꯥꯏꯗꯤ ꯌꯥꯝ ꯑꯍꯟ ꯑꯣꯏꯗꯅ ꯍꯥꯏꯕꯗꯨ ꯅꯠꯇꯦꯀꯣ, ꯏꯁꯥꯗ ꯊꯦꯡꯅꯔꯛꯄꯒꯤ ꯍꯥꯏꯕꯅꯦ꯫ ꯍꯥꯏꯗꯤ ꯀꯩꯅꯣꯁꯦ, ꯅꯨꯡꯁꯤꯅꯕ ꯑꯃ ꯀꯥꯏꯅꯕ ꯃꯇꯝꯗ ꯈ꯭ꯋꯥꯏꯗꯒꯤ ꯊꯃꯣꯏ ꯁꯣꯛꯍꯧꯕꯁꯦ ꯀꯅꯥ ꯃꯥꯜꯂꯦ? ꯅꯨꯄꯥ ꯑꯣꯔ ꯅꯨꯄꯤ? ꯃꯥ ꯃꯥꯒꯤ ꯄ꯭ꯔꯣꯕ꯭ꯂꯦꯝꯒꯤ ꯃꯈꯥ ꯄꯣꯜꯂꯦ꯫ ꯍꯣꯏ, ꯑꯗꯣ ꯊꯃꯣꯏ ꯁꯦꯡꯅ ꯅꯨꯡꯁꯤꯅꯕꯗꯅꯦ, ꯑꯗꯣ ꯀꯩꯒꯨꯝꯕ ꯅꯨꯄꯤꯁꯤꯅ ꯑꯅꯝꯕ ꯃꯇꯝꯗ, ꯍꯣꯏ, ꯍꯧꯖꯤꯛꯀꯥꯟꯕꯨꯗꯤ ꯈꯪꯗ꯭ꯔꯦ, ꯑꯗꯨ ꯑꯣꯏꯔꯁꯨ ꯅꯨꯄꯥꯁꯤꯅ ꯇꯁꯦꯡꯅ ꯅꯨꯡꯁꯤꯈꯤꯕ ꯅꯨꯄꯤ ꯑꯣꯏꯔꯕ, ꯅꯨꯄꯤꯁꯤꯅ ꯃꯥꯁꯦ ꯊꯥꯗꯣꯛꯑꯝꯕꯗ ꯌꯥꯝ ꯊꯤ ꯋꯥꯅꯤꯕ, ꯈꯪꯕ꯭ꯔꯥ? ꯐꯖꯅ ꯋꯥꯅꯤ, ꯍꯥꯏꯗꯤ ꯍꯥꯏꯖꯤꯟꯗꯅ ꯋꯥꯅꯤ꯫ ꯑꯗꯩꯗꯤ ꯅꯨꯄꯤꯗꯤ ꯇꯣꯛꯅꯔꯁꯨ ꯊꯥ ꯑꯃꯅꯤ ꯅꯨꯡꯉꯥꯏꯔꯝꯃꯔꯣꯏ, ꯑꯗꯨꯒ ꯅꯨꯄꯥꯒꯤꯗꯤ ꯑꯗꯨꯝ ꯀꯥꯟꯗ ꯑꯃꯨꯛ ꯅꯣꯛꯀꯅꯤꯕꯀꯣ꯫ ꯅꯨꯄꯥꯒꯤꯅ ꯑꯃꯨꯛ ꯀꯨꯏꯁꯜꯂꯛꯑ ꯃꯇꯝꯗ ꯅꯨꯄꯥꯅ ꯊꯤ ꯅꯨꯡꯉꯥꯏꯔꯛꯑꯣꯏꯕ꯫ ꯍꯥꯏꯗꯤ ꯇꯧꯕꯅꯦ, ꯁꯤ ꯃꯤ ꯑꯅꯝꯕꯅ ꯇꯧꯕꯅꯦ, ꯇꯧꯒꯟꯕꯅꯦ꯫ ꯑꯗꯣ ꯄ꯭ꯔꯣꯕ꯭ꯂꯦꯝꯒꯤꯁꯨ ꯃꯈꯥ ꯌꯥꯝ ꯄꯣꯜꯂꯦ꯫ ꯑꯗꯩꯗꯤ ꯀꯩ ꯍꯥꯏꯇꯥꯔꯦ, ꯅꯨꯄꯥꯅꯕꯨ ꯅꯨꯡꯁꯤꯈ꯭ꯔꯕ, ꯍꯥꯏꯗꯤ ꯅꯨꯄꯥꯅꯕꯨ ꯂꯧꯒꯦ ꯈꯟꯅ ꯀꯣꯏꯈꯤꯕ ꯅꯨꯄꯤꯗꯨꯗꯤ ꯅꯨꯄꯥꯅ ꯊꯥꯗꯣꯛꯄ ꯊꯤ ꯊꯥꯗꯣꯔꯛꯑꯣꯏ, ꯍꯥꯏꯗꯤ ꯄꯥꯛ ꯊꯥꯗꯣꯔꯛꯑꯣꯏ ꯍꯥꯏꯇꯥꯔꯦ꯫ ꯅꯨꯄꯥꯗꯨꯅ ꯂꯧꯒꯦ ꯈꯟꯅ ꯀꯣꯏꯈꯤꯕ ꯅꯨꯄꯤꯗꯗꯤ ꯅꯨꯄꯥꯗꯣ ꯀꯩ ꯍꯥꯏꯇꯥꯔꯦ, ꯌꯥꯝ ꯁꯦꯟꯅꯔꯛꯀꯅꯤꯕ, ꯈꯪꯕ꯭ꯔꯥ? ꯑꯗꯨꯒ ꯑꯗꯨ ꯅꯨꯄꯤꯗꯗꯤ ꯑꯃꯨꯛ ꯂꯨꯅ ꯂꯩꯕ꯫ ꯑꯗꯨꯒ ꯀꯩꯅꯣꯗ, ꯅꯨꯄꯤꯒꯤꯗꯤ ꯂꯩꯈꯤꯕ ꯅꯨꯄꯥꯗꯣ ꯂꯩꯅꯕ ꯍꯣꯠꯅꯕꯗ ꯈꯔꯗꯤ ꯋꯥꯅꯦꯕ꯫ ꯑꯗꯩꯗꯤ ꯑꯃꯨꯛ ꯀꯩ ꯍꯥꯏꯇꯥꯔꯦ, ꯅꯨꯄꯤ, ꯑꯩꯈꯣꯏ, ꯍꯣꯏ, ꯅꯨꯄꯤ ꯂꯣꯏ ꯇꯧꯋꯦ ꯍꯥꯏꯕ ꯅꯠꯇꯦ꯫ ꯑꯗꯨꯝ ꯈꯔ ꯑꯅꯝꯕꯅ ꯍꯥꯏꯇꯥꯔꯦ, ꯑꯩꯈꯣꯏ ꯅꯨꯄꯥꯁꯦ, ꯅꯨꯄꯥꯗꯅꯤꯀꯣ ꯑꯩꯅ ꯍꯥꯏꯖꯅꯤꯡꯉꯤꯁꯦ꯫ ꯍꯣꯏ, ꯑꯩ ꯁꯦꯅꯤꯌꯔ ꯑꯣꯏꯔꯝꯕ ꯌꯥꯏ, ꯖꯨꯅꯤꯌꯔ ꯑꯣꯏꯔꯝꯕ ꯌꯥꯏ, ꯑꯗꯨ ꯑꯣꯏꯔꯁꯨ ꯑꯩ ꯅꯨꯄꯥ ꯑꯃ ꯑꯣꯏꯅ ꯊꯦꯡꯅꯔꯛꯄꯗꯣ ꯍꯥꯏꯌꯦꯕ꯫ ꯅꯨꯄꯤꯗꯅꯦ ꯅꯨꯡꯁꯤꯕ ꯌꯥꯝ ꯎꯠꯊꯣꯛꯄꯁꯦ, ꯍꯥꯏꯗꯤ ꯑꯩꯈꯣꯏꯅ ꯅꯨꯡꯁꯤꯔꯤꯅꯦꯅ, ꯅꯨꯄꯤꯅ ꯑꯩꯈꯣꯏꯗ ꯅꯨꯡꯁꯤꯕ ꯎꯠꯊꯣꯔꯛꯄꯗꯗꯤ ꯑꯩꯈꯣꯏ ꯀꯩꯁꯨ ꯈꯜꯂꯣꯏ꯫ ꯅꯨꯄꯥꯗꯨꯅ ꯑꯁ, ꯍꯥꯏꯗꯤ ꯃꯥ ꯅꯨꯡꯁꯤꯕꯤꯕꯁꯦ ꯑꯁ ꯌꯥꯝ ꯑꯩꯈꯣꯏꯗꯤ ꯑꯣꯏꯅ ꯅꯨꯡꯉꯥꯏꯕ ꯑꯣꯏꯅ ꯈꯟꯅꯤꯕꯀꯣ, ꯑꯩꯈꯣꯏꯗꯤ ꯌꯥꯝ ꯊꯤꯅ ꯍꯔꯥꯎꯕꯗꯣ, ꯑꯩꯈꯣꯏꯗꯤ ꯀꯩꯁꯨ ꯌꯥꯝ ꯈꯟꯅꯔꯣꯏꯕ꯫ ꯑꯗꯣ ꯑꯩꯈꯣꯏ ꯅꯨꯄꯥꯅ ꯅꯨꯄꯤꯗ ꯅꯨꯡꯁꯤꯕ ꯎꯠꯊꯣꯛꯄꯁꯦ ꯀꯣ, ꯅꯨꯄꯤꯁꯤꯅ ꯍꯥꯏꯖꯤꯟꯅ ꯄꯣꯡꯉꯛꯀꯅꯤꯕ꯫ ꯍꯥꯏꯗꯤ ꯅꯨꯄꯤ ꯑꯅꯝꯕ ꯇꯧꯋꯦ ꯍꯥꯏꯕ ꯅꯠꯇꯦ, ꯑꯗꯣ ꯀꯩꯒꯨꯝꯕ ꯅꯨꯄꯥꯅ ꯅꯨꯡꯁꯤꯕꯁꯦ ꯌꯥꯝ ꯎꯠꯁꯜꯂꯨꯔꯕ ꯅꯨꯄꯤꯁꯤꯅ ꯈꯜꯂꯛꯑꯦꯕ꯫ ꯍꯣꯏ, ꯈꯟꯕ ꯈꯟꯗꯕꯗꯨꯃꯗꯤ ꯈꯪꯗ꯭ꯔꯦ, ꯑꯗꯣ ꯅꯨꯄꯤꯁꯤꯅ ꯈꯜꯂꯛꯏꯁꯦ ꯁꯨꯃꯥꯏꯅ ꯈꯜꯂꯛꯑꯦꯕ, ꯍꯥꯏꯗꯤ "ꯑꯁ, ꯅꯨꯄꯥꯁꯤꯅ ꯅꯨꯡꯁꯤꯕꯤꯔꯤꯕꯨ", ꯂꯥꯏꯊꯣꯔꯛꯑꯦꯕ, ꯑꯩꯈꯣꯏ ꯅꯨꯄꯥꯗ ꯌꯥꯝ ꯂꯥꯏꯊꯣꯔꯛꯑꯦꯕ꯫ ꯑꯗꯨꯗꯨꯅ ꯑꯩꯒꯤ ꯁꯤ ꯚ꯭ꯌꯨꯋꯔꯗ ꯅꯨꯄꯥꯈꯩꯀꯣ, ꯍꯥꯏꯗꯤ ꯍꯣꯏ, ꯔꯤꯂꯦꯁꯟꯁꯤꯞ ꯂꯩꯕ ꯑꯣꯔ ꯁꯤꯡꯒꯜ, ꯁꯤꯡꯒꯜꯗꯤ ꯈꯪꯗ꯭ꯔꯦ, ꯑꯗꯣ ꯁꯤꯡꯒꯜꯗꯨꯁꯨ ꯅꯣꯡꯃ ꯅꯠꯇ꯭ꯔꯒ ꯅꯣꯡꯃꯗꯤ ꯔꯤꯂꯦꯁꯟꯗ ꯂꯥꯛꯇꯣꯏꯅꯦ꯫ ꯑꯗꯣ ꯀꯩ ꯍꯥꯏꯇꯥꯔꯦ, ꯅꯨꯄꯤꯗ ꯅꯨꯡꯁꯤꯕꯁꯦ ꯌꯥꯔꯤꯃꯈꯩ ꯎꯠꯀꯅꯨ, ꯑꯗꯣ ꯃꯇꯥꯡ ꯃꯇꯝ ꯆꯥ ꯆꯥꯅ ꯎꯠꯂ ꯂꯣꯏꯔꯦ꯫ ꯑꯗꯣ ꯀꯥ ꯍꯦꯟꯅ ꯎꯠꯊꯣꯛꯀꯅꯨ, ꯀꯥꯏꯅ ꯌꯥꯝ ꯋꯥꯕꯅꯦ꯫ ꯅꯨꯄꯤꯁꯨ ꯉꯥꯏꯔꯦ, ꯅꯨꯄꯥꯁꯨ ꯉꯥꯏꯔꯦ, ꯑꯅꯤꯃꯛ꯫ ꯑꯗꯣ ꯅꯨꯄꯥꯅꯗꯤ ꯌꯥꯝꯅ, ꯅꯨꯄꯥꯗꯤ ꯅꯨꯡꯁꯤꯕꯁꯦ ꯆꯠ ꯆꯠ ꯑꯗꯨꯝ ꯎꯠꯊꯣꯛꯄꯅꯦꯕ, ꯈꯪꯕ꯭ꯔꯥ? ꯂꯥꯏꯊꯣꯔꯛꯑꯦꯕ, ꯅꯨꯡꯉꯥꯏꯇꯦꯕ꯫ ꯑꯗꯣ ꯅꯨꯄꯤ ꯆꯩꯕꯁꯨ ꯅꯠꯇꯦꯀꯣ, ꯁꯨꯝ ꯍꯥꯏꯕꯅꯦ꯫ ꯏꯔꯣꯟꯕ ꯂꯩꯇꯕ? ꯈꯔ ꯂꯩ꯫ ꯌꯥꯔꯦ꯫ ꯄꯤꯔꯛꯎꯔꯥ? ꯍꯥꯎꯏꯅꯦ꯫ ꯃꯣꯔꯣꯛꯇꯤ ꯁꯥꯕꯅꯦ꯫ ꯏꯔꯣꯟꯕ ꯃꯨꯛꯕꯥꯡ ꯑꯣꯏ ꯇꯧꯔꯛꯑꯁꯤꯔ ꯈꯪꯗꯦ꯫ ꯍꯥꯎꯋꯦ꯫ ꯍꯥꯎꯋꯦ꯫ ꯈꯔ ꯌꯥꯝ ꯂꯧ ꯌꯥꯗ꯭ꯔꯣ, ꯅꯇꯣꯝꯗꯩ ꯂꯧꯔꯛꯏꯗꯨꯕꯣ? ꯍꯥꯎꯋꯤꯅꯦ꯫ ꯅꯪ ꯉꯝꯃꯣꯏꯗ꯭ꯔꯣ ꯁꯅꯥꯁꯦ? ꯈꯪꯗꯦꯕꯣ꯫ ꯁꯅꯥ ꯆꯥꯎꯈꯠꯂꯛꯑꯣꯌꯦ꯫ ꯆꯥꯛꯁꯤ ꯂꯦꯝꯕꯁꯦ꯫ ꯑꯗꯨꯁꯨ ꯂꯨꯏꯅꯦ꯫ ꯑꯩ ꯆꯥꯛ ꯆꯥꯁꯜꯂꯣ, ꯁꯅꯥ ꯉꯥ ꯆꯥꯔꯛꯑꯒꯦ꯫ ꯑꯩꯁꯨ ꯂꯣꯏꯔꯦ꯫ ꯑꯩꯁꯨ ꯆꯥꯛꯁꯦ ꯆꯥꯁꯜꯂꯗꯤ ꯁꯅꯥꯁꯦ ꯌꯥꯝ ꯂꯦꯛꯊꯣꯛꯀꯜꯂꯦꯕ꯫ ꯂꯦꯛꯊꯣꯛꯑꯦꯕ꯫ ꯂꯦꯛꯊꯣꯛꯑꯦ꯫ ꯑꯗꯨꯗꯨꯅ ꯋꯥ ꯇꯞꯅ ꯉꯥꯡꯉ ꯆꯥꯕꯁꯤꯁꯨ ꯄꯨꯛ ꯊꯟꯒꯠꯂꯦ꯫ ꯆꯥꯔꯤꯕ ꯄꯨꯡꯖꯥꯁꯤꯅꯁꯨꯅꯦ ꯑꯗꯨꯕꯨꯗꯤ꯫ ꯃꯌꯥꯝ 7K ꯌꯧꯗꯣꯔꯦ, 7K ꯌꯧꯍꯜꯂꯁꯦ꯫ ꯋꯥꯔꯤꯁꯦ꯫ ꯃꯌꯥꯝ ꯁꯞꯄꯣꯔꯠ ꯁꯠ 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 ꯇꯧꯁꯜꯂꯒ 7Kꯁꯨ ꯌꯧꯍꯜꯂꯗꯤ꯫ ꯑꯗꯨꯒ ꯁꯤꯒꯤ ꯚꯤꯗꯤꯑꯣꯁꯦ ꯌꯥꯝ ꯄꯥꯝꯖꯅꯁꯨ ꯅꯝꯃꯛꯄꯅꯦ ꯉꯁꯤ ꯚꯤꯗꯤꯑꯣꯁꯦ, ꯍꯥꯏꯗꯤ ꯌꯥꯝ ꯍꯥꯎꯅ ꯆꯥꯔꯒ ꯆꯥꯒꯦꯅ ꯑꯗꯨꯝ ꯆꯥꯔꯤꯀꯣ꯫ ꯑꯗꯣ ꯑꯩꯅ ꯄꯥꯝꯖꯕ ꯃꯊꯦꯜ ꯑꯃꯁꯨ ꯑꯣꯏꯌꯦ ꯃꯌꯥꯝ꯫ ꯑꯗꯣ ꯃꯌꯥꯝꯅ ꯁꯤꯌꯔ ꯇꯧꯕꯤꯔꯝꯃꯣ ꯉꯁꯤꯒꯤ ꯚꯤꯗꯤꯑꯣꯁꯤꯗꯤ ꯃꯌꯥꯝꯅ ꯑꯗꯣꯝ ꯑꯗꯣꯝꯒꯤ ꯐ꯭ꯔꯦꯟꯁꯤꯡꯗ꯫ ꯑꯗꯣ ꯅꯨꯡꯉꯥꯏ ꯅꯨꯡꯉꯥꯏꯕ ꯚꯤꯗꯤꯑꯣ ꯁꯦꯝꯖꯔꯛꯀꯦ꯫ ꯑꯗꯣ ꯃꯊꯪ ꯃꯨꯛꯕꯥꯡ ꯀꯩꯗꯧꯖꯔꯛꯑꯣ ꯍꯥꯏꯅꯣ ꯑꯗꯨꯁꯨ ꯀꯃꯦꯟꯇ ꯄꯤꯕꯤꯔꯝꯃꯣ꯫ ꯃꯃꯥꯡ ꯈꯔꯗꯁꯨ ꯍꯥꯏꯔꯛꯈ꯭ꯔꯦ꯫ ꯑꯗꯣ ꯀꯔꯝꯕ ꯈꯟꯒꯠꯇꯣꯏꯅꯣ ꯀꯥꯎꯈ꯭ꯔꯦꯕ, ꯀꯅꯥꯅ ꯍꯥꯟꯅ ꯍꯥꯏꯔꯛꯀꯦ ꯈꯣꯠꯀꯦꯗꯣ ꯀꯥꯎꯈ꯭ꯔꯦꯕꯀꯣ꯫ ꯑꯗꯣ ꯃꯊꯪ ꯀꯩ ꯆꯥꯍꯟꯅꯤꯡꯉꯤꯅꯣꯗꯣ ꯍꯥꯏꯕꯤꯔꯝꯃꯣ꯫ ꯃꯌꯥꯝ ꯁꯨꯡꯁꯣꯏ ꯁꯣꯏꯗꯅ ꯆꯥꯖꯔꯛꯀꯦ꯫ ꯑꯗꯣ ꯑꯁ, ꯃꯨꯛꯕꯥꯡꯁꯦ ꯋꯥꯗꯤ ꯋꯥꯏꯌꯦ꯫ ꯄꯨꯛ ꯊꯟꯒꯠꯂꯦ꯫ ꯆꯥꯛꯁꯦ ꯈꯔꯗꯤ ꯂꯦꯝꯃꯦ꯫ ꯁꯅꯥꯗꯣ ꯑꯗꯨꯝ ꯌꯥꯝꯃꯤ꯫ ꯀꯦꯖꯤ ꯑꯃꯅꯤꯕ꯫ ꯀꯦꯖꯤ ꯑꯃꯅꯤ꯫ ꯏꯕꯥꯅꯤ ꯏꯇꯣꯝꯇ ꯉꯝꯗꯦꯍꯦ, ꯋꯥꯏꯍꯦ꯫ ꯍꯣꯏ ꯕꯥ꯫ ꯉꯝꯁꯤꯜꯂꯣ꯫ ꯆꯦꯂꯦꯟꯖ ꯇꯧꯔꯁꯦ꯫ ꯀꯩꯅꯣ ꯂꯣꯏꯔꯝꯗꯥꯏꯗ ꯆꯦꯂꯦꯟꯖ ꯍꯥꯏꯖꯤꯟꯗꯦ꯫ ꯁꯤ ꯉꯝꯁꯤꯜꯂꯣ꯫ ꯉꯝꯃꯣꯏ꯫ ꯆꯣ, ꯆꯣ, ꯆꯣ꯫ ꯉꯝꯃꯣꯏ꯫ ꯑꯩꯁꯨ ꯉꯝꯃꯒꯦ꯫ ꯉꯝꯃꯣꯏꯕ, ꯑꯩ ꯌꯥꯗ꯭ꯔꯦ ꯄꯨꯛꯁꯦ꯫ ꯆꯥꯎꯍꯦ꯫ ꯄꯥꯝꯖꯕ ꯄꯣꯠ ꯈꯤꯌꯦ, ꯑꯗꯣ ꯉꯁꯤ ꯅꯨꯃꯤꯠꯁꯤꯗ ꯑꯩ ꯇꯧꯗ꯭ꯔꯣꯕꯅꯤꯀꯣ꯫ ꯑꯅꯣꯛ ꯂꯧꯊꯣꯛꯀꯦ꯫ ꯑꯅꯣꯛ꯫ ꯀꯨꯆꯨꯁꯤ ꯑꯣꯝꯕ꯫ ꯑꯁꯦꯡꯕꯗꯗꯤ ꯐꯖꯩꯀꯣ꯫ ꯀꯦꯃꯦꯔꯥ꯫ ꯃꯅꯤꯡꯗꯅ ꯃꯨꯕ ꯅꯠꯇꯦ, ꯑꯩꯈꯣꯏ ꯃꯨ ꯑꯣꯏꯔꯨꯕꯩ ꯃꯨꯕꯅꯦ꯫ ꯑꯩꯁꯤ ꯁꯅꯥ ꯌꯥꯝ ꯆꯥꯏ ꯍꯥꯏ ꯃꯤꯁꯦ ꯆꯥꯃꯤꯟꯅꯔꯨꯔ ꯀꯩꯅꯣꯝ ꯏꯇꯧ ꯇꯧ ꯂꯩꯔꯝꯃꯤꯗ꯫ ꯅꯪꯅꯦ꯫ ꯅꯪꯅꯦ ꯑꯩ ꯉꯁꯥꯏ ꯁꯅꯥ ꯆꯥꯈꯠꯂꯛꯏꯁꯦ ꯐꯅꯗꯤ ꯌꯥꯝꯃꯤ ꯏꯉꯣ꯫ ꯑꯩꯅꯦ ꯐꯅꯌꯥꯝ ꯌꯥꯝꯃꯦ ꯏꯉꯣ꯫ ꯚꯤꯗꯤꯑꯣ ꯌꯦꯡꯅꯁꯤꯔꯥ? ꯑꯗꯨ ꯆꯥꯍꯧꯔꯒꯁꯨ ꯌꯥꯝ ꯉꯝꯃꯣꯏ, ꯉꯝꯃꯣꯏ꯫ ꯈꯔ ꯆꯪꯉꯣ꯫ ꯉꯝꯗ꯭ꯔꯕ, ꯄꯨꯛꯁꯦ ꯀꯩꯅꯣꯝ ꯇꯧꯔꯦꯕ꯫ ꯆꯥꯛꯁꯦ ꯏꯔꯣꯟꯕ ꯑꯃꯨꯛ ꯂꯧꯔꯒ ꯐꯖꯅꯗꯤ ꯇꯣꯠꯁꯟꯈ꯭ꯔꯦ꯫ ꯄꯨꯛꯁꯦ ꯀꯩꯅꯣꯝ ꯇꯧꯔꯛꯇꯣꯔꯤꯃꯦ ꯑꯩꯕꯣ꯫ ꯆꯥꯛ ꯈꯔꯁꯦ ꯏꯔꯣꯟꯕ ꯉꯝꯖꯈ꯭ꯔꯦ꯫ ꯁꯅꯥꯗꯤ ꯃꯁꯤꯗꯤ ꯑꯃꯨꯛ ꯌꯥꯈꯤꯗ꯭ꯔꯦ꯫ ꯃꯌꯥꯝ ꯌꯦꯡꯉ ꯈꯨꯠꯁꯥꯏ ꯑꯃ ꯂꯩꯌꯦꯕ ꯍꯟꯗꯛ ꯁꯥꯏꯕꯗꯣ꯫ ꯁꯟꯅ ꯁꯥꯏꯀꯨꯞ ꯁꯥꯏꯕꯒ ꯃꯥꯟꯗ꯭ꯔꯣ? ꯀꯩꯅꯣ ꯇꯧꯁꯦꯕ, ꯍꯥꯏꯕꯗꯤ ꯄꯟꯗꯅꯅꯦ, ꯇꯦꯝꯕꯨ ꯊꯤꯖꯦꯕ, ꯁꯅꯥ ꯃꯇꯨꯝ ꯀꯌꯥ ꯆꯥꯒꯦ ꯉꯝꯕ꯭ꯔꯥ? ꯑꯃ, ꯑꯃ, ꯑꯃ꯫ ꯑꯩ ꯁꯤꯔꯅꯤꯃꯦ, ꯌꯥꯗ꯭ꯔꯦꯃꯦ꯫ ꯑꯩ ꯄꯨꯛꯁꯤꯗ ꯁꯤ ꯁꯨꯃꯥꯏꯅ ꯆꯜꯂꯛꯇ꯭ꯔꯕꯅꯦ꯫ ꯇꯛ ꯅꯤꯡꯁꯤꯡꯈ꯭ꯔꯣ ꯌꯥꯔꯦ꯫ ꯆꯜꯂꯛꯇ꯭ꯔꯕꯅꯦ, ꯑꯗꯨꯅꯅꯦ ꯑꯩꯅ ꯉꯥꯡꯉꯤꯁꯦ꯫ ꯑꯩꯈꯣꯏ ꯆꯥꯒ ꯏꯔꯣꯟꯕ ꯑꯃꯨꯛ ꯇꯣꯠꯂ ꯆꯥꯏꯅꯦ꯫ ꯀꯔꯤ ꯃꯤꯅꯣ? ꯃꯤꯆꯤ ꯈꯔ ꯈꯜꯂꯝ꯫ ꯅꯨꯡꯉꯥꯏꯌꯦ꯫ ꯅꯍꯥꯟꯒꯤꯗꯣ ꯃꯌꯥꯝ Q&A ꯅꯣꯏ ꯖꯕꯣꯁꯦ? ꯅꯍꯥꯟꯒꯤꯗꯤ ꯃꯌꯥꯝ Q&A ꯅꯠꯇꯦꯀꯣ, ꯀꯣꯏꯁꯟ ꯄꯥꯊꯣꯛꯆꯕꯅꯦ꯫ ꯑꯗꯣ ꯀꯣꯏꯁꯟ ꯈꯨꯝꯈꯤꯗꯕꯁꯨ ꯈꯔ ꯌꯥꯎꯈ꯭ꯔꯦ꯫ ꯑꯗꯣ Q&Aꯗ ꯑꯣꯏꯅ ꯐꯖꯅ ꯈꯨꯝꯃꯛꯑꯒꯦ꯫ ꯑꯩꯁꯨ ꯍꯥꯏꯔꯛꯎꯁꯦ꯫ ꯍꯩꯇꯤꯌꯦ꯫ ꯑꯩꯅ ꯅꯪ ꯍꯩꯇꯕ ꯑꯃꯨꯛ ꯇꯧꯈꯠꯂꯛꯑꯗꯤ꯫ ꯇꯧꯅꯦ꯫ ꯑꯗꯨ ꯁꯤ ꯍꯩꯒꯗ꯭ꯔꯣ? ꯁꯤꯅꯤ ꯀꯩꯅꯣ꯫ ꯑꯦꯁ, ꯐꯨꯜ ꯁꯦꯛꯁꯤꯗꯅꯦ ꯅꯪ ꯈꯨꯅꯣꯛꯇꯣ ꯇꯧꯗꯣꯏꯁꯦ꯫ ꯇꯧꯕꯗꯣ꯫ ꯇꯧꯕꯗꯣ꯫ ꯑꯩ ꯈꯨꯅꯣꯛ ꯑꯃ ꯂꯩꯌꯦ, ꯃꯤꯅ ꯌꯥꯝ ꯐꯨꯅꯤꯡꯕ꯫ ꯁꯛ ꯌꯥꯝ ꯍꯥꯎꯇꯕ ꯈꯨꯅꯣꯛ ꯆꯥꯅꯣꯛ ꯑꯃ ꯂꯩꯌꯦ ꯑꯩꯒꯤ꯫ ꯁꯤ ꯁꯨꯃꯥꯏꯅ ꯇꯧꯔꯒ ꯄꯨꯂꯞ ꯍꯨꯛꯆꯟꯈ꯭ꯔꯅꯤꯕ꯫ ꯉꯁꯥꯏꯗꯩ ꯃꯤꯅ ꯌꯦꯡꯕꯗ ꯋꯥꯔꯝꯃꯅꯤ ꯃꯨꯛꯕꯥꯡꯅꯦ ꯍꯥꯏꯔꯒ꯫ ꯑꯗꯨ ꯆꯟꯕꯨ ꯆꯟꯒꯗꯣꯔꯤꯕ꯫ ꯍꯔꯦ ꯀ꯭ꯔꯤꯁꯅ꯫ ꯑꯩꯕꯨ ꯅꯝ ꯉꯝꯈꯤꯗ꯭ꯔꯣ ꯁꯤꯕꯣ? ꯌꯦꯡꯒꯦ꯫ ꯅꯪ ꯇꯧꯔꯕꯅꯤꯅ꯫ ꯈꯔꯁꯨ ꯌꯥꯎꯔꯤ꯫ ꯁꯤꯗ ꯁꯤ ꯆꯪꯉ ꯆꯪ꯫ ꯆꯥꯎ꯫ ꯆꯥꯎ꯫ ꯁꯨꯃꯥꯏꯅ꯫ ꯁꯨꯃꯥꯏꯅ꯫ ꯅꯣꯛꯀꯅꯨ꯫ ꯅꯣꯛꯀꯅꯨ꯫ ꯍꯥꯎ꯫ ꯌꯦꯡꯉꯨ ꯁꯥ, ꯌꯦꯡꯉꯨ ꯁꯥ꯫ ꯆꯤꯟ ꯑꯣꯟꯅꯕ ꯁꯥ꯫ ꯗꯛ ꯁꯥꯏꯔꯝꯃꯣ, ꯅꯣꯛꯇꯕꯤ꯫ ꯇꯨꯃꯤꯟ ꯂꯩꯔ꯫ ꯃꯤꯠ ꯅꯥ ꯁꯦꯠ ꯁꯦꯠ ꯎꯁꯜꯂ꯫ ꯁꯥꯏ, ꯔꯥ ꯑꯃ ꯁꯥꯏ꯫ ꯑꯣꯛ ꯆꯥꯕ ꯅꯨꯄꯥꯗꯣ ꯆꯥꯕ꯫ ꯁꯤꯗ ꯅꯪ ꯑꯩꯅ ꯍꯦꯛ ꯑꯣꯊꯣꯔꯛꯑꯕꯅꯤ꯫ ꯑꯋꯣꯕ ꯃꯨꯠꯍꯟꯕꯤꯅꯤ ꯍꯥꯏ꯫ ꯆꯥꯏ, ꯆꯥꯏ, ꯁꯣꯔ ꯁꯥꯟꯅꯧ, ꯁꯣꯔ ꯁꯥꯟꯅꯧ꯫ ꯆꯥꯛ ꯆꯥꯕꯗꯣ꯫ ꯄꯅꯤꯔꯒꯤ ꯃꯅꯨꯡꯗ ꯃꯈꯗꯥꯡ ꯑꯣꯟꯕ ꯌꯥꯗ꯭ꯔꯕ? ꯇꯜꯂꯦꯕ꯫ ꯑꯩꯁꯨ ꯄꯜꯂꯦ ꯍꯧꯖꯤꯛ꯫ ꯈꯨꯗꯣ ꯔꯤꯑꯦꯛ ꯇꯧꯅꯤꯡꯉꯛꯄ ꯍꯥꯏꯇꯥꯔꯦ꯫ ꯃꯤꯅꯤꯠ 1 ꯁꯥꯏꯕ꯫ ꯁꯤꯗꯤ ꯉꯝꯃꯅꯤ ꯅꯪ, ꯑꯃꯅꯤ, ꯑꯃꯅꯤ, ꯃꯔꯨ ꯑꯃꯅꯤ, ꯑꯃꯅꯤ ꯆꯥꯕ꯫ ꯑꯩ ꯌꯥꯔꯣꯏ ꯈꯪꯉꯦ꯫ ꯃꯣꯔꯣꯛꯀꯤ ꯃꯆꯜꯁꯦ꯫ ꯊꯨꯝꯃꯦꯕ꯫ ꯊꯨꯝꯃꯦꯕ ꯑꯩ꯫ ꯆꯨꯞ ꯆꯨꯞ ꯂꯥꯎꯈꯠꯂꯛꯑꯦꯕ꯫ ꯈꯪꯉꯕꯣ? ꯆꯠꯂꯣ, ꯑꯩ ꯉꯥꯏꯍꯥꯛ ꯄꯥꯟꯅꯔꯝꯒꯦ꯫ ꯁꯣꯝ ꯃꯣꯔꯣꯛ ꯑꯝꯇ ꯂꯧꯔꯁꯨ ꯎ ꯃꯣꯔꯣꯛ꯫ ꯑꯩ ꯀꯩꯅꯣꯝ ꯇꯧꯔꯦ꯫ ꯑꯩ ꯑꯁꯦꯡꯕꯩ ꯀꯩꯅꯣ, ꯑꯣꯛ ꯆꯥꯕ ꯅꯨꯄꯥ ꯑꯃ ꯇꯧꯕꯗꯣ, ꯑꯗꯨꯒꯤ ꯇꯥꯏꯞꯇ ꯗꯥꯏꯔꯦꯛꯅꯦ ꯈꯅꯥꯎ ꯃꯅꯨꯡꯁꯤꯗ ꯃꯈꯗꯥꯡ ꯑꯣꯟ ꯌꯥꯗꯣꯏꯅꯦꯕ꯫ ꯍꯤꯡꯗꯧ ꯃꯥꯜꯂꯤꯔꯕ ꯍꯧꯖꯤꯛ ꯌꯣꯠꯁꯟ ꯇꯧꯔꯀꯥꯟꯗ? ꯃꯊꯨꯝ ꯃꯍꯥꯎ ꯑꯦꯄꯜꯒꯤ ꯄꯤꯔꯤ꯫ ꯃꯣꯏꯅ ꯆꯥꯅꯤꯡꯗꯅꯕ ꯈꯨꯄꯤ ꯄꯤꯖꯔꯛꯑꯦꯅ ꯇꯧꯔꯤꯁꯦ꯫ ꯀꯦꯖꯤ ꯑꯃ ꯏꯇꯣꯝꯇ ꯍꯨꯠꯂꯛꯄ ꯁꯤ ꯑꯅꯤꯁꯦ ꯅꯪ ꯆꯥꯁꯟꯈ꯭ꯔꯣ ꯑꯗꯨꯝ ꯇꯞꯅ꯫ ꯑꯩ ꯂꯣꯏ ꯄꯤꯖꯔꯛꯑꯦ꯫ ꯌꯥꯝ ꯋꯥꯔꯦꯅꯦ ꯑꯩꯅ ꯌꯣꯠꯂꯤꯁꯦ꯫ ꯉꯝꯗꯕ꯫ ꯉꯝꯈ꯭ꯔꯕ? ꯉꯝꯖꯔꯒꯦꯕ꯫ ꯊꯣꯡꯒꯠꯂꯛꯑꯕꯅꯤꯅꯅꯦ, ꯑꯁꯥꯕ ꯆꯥꯅꯤꯡꯉꯦꯕ꯫ ꯃꯁꯂꯥ ꯃꯌꯥꯝ ꯊꯥꯛꯆꯜꯂꯒ ꯊꯣꯡꯕ ꯄꯅꯤꯔꯗꯨꯁꯨ ꯑꯃꯨꯛ ꯆꯥ ꯉꯝꯃꯣꯏꯗꯕ꯫ ꯕ꯭ꯔꯦꯛ ꯑꯝꯇ ꯂꯧꯈꯤꯒꯦ꯫ ꯑꯣ꯫ ꯅꯪꯅ ꯑꯩ ꯁꯣꯝꯗ ꯋꯥꯔꯤ ꯀꯟꯅ ꯂꯤꯔꯤ, ꯚꯤꯗꯤꯑꯣ ꯀꯛꯑꯦꯅꯦ ꯑꯗꯨꯗ꯫ ꯑꯩꯅ ꯁꯤꯗ ꯉꯥꯡꯕꯗ, ꯑꯩꯅ ꯉꯥꯡꯕꯗ꯫ ꯃꯥ ꯀꯩꯅꯣꯗ ꯃꯣꯔꯣꯛ ꯂꯧ ꯆꯠꯂꯒ ꯑꯗꯨꯝ ꯃꯥꯏꯀ꯭ꯔꯣꯐꯣꯟ ꯌꯥꯜꯂꯒ, ꯃꯤꯛ ꯌꯥꯜꯂꯒ ꯆꯠꯈ꯭ꯔꯦ꯫ ꯑꯗꯨꯝ ꯑꯩ ꯉꯥꯡꯉꯤ, ꯉꯁꯥꯏꯗꯩ ꯉꯥꯡꯉꯤ ꯃꯌꯥꯝꯗꯣ ꯑꯝꯇ ꯂꯧꯈꯠꯄ ꯌꯥꯔꯔꯣꯏ꯫ ꯑꯩ ꯏꯁꯥꯅ ꯈꯪꯉꯦ꯫ ꯐꯔꯦ, ꯅꯧꯅ ꯑꯃꯨꯛ ꯉꯥꯡꯉꯛꯑꯒꯦ꯫ ꯀꯩ ꯃꯇꯥꯡꯅꯣ? ꯁꯪꯒꯣꯝ ꯁꯅꯥ ꯉꯁꯥꯏ ꯀꯦꯖꯤ ꯑꯃ ꯂꯩꯌꯦꯕ, ꯆꯥ ꯉꯝꯗꯧꯗꯒ ꯃꯥꯜꯂꯦ꯫ ꯍꯧꯖꯤꯛ ꯂꯣꯏ ꯂꯦꯛꯊꯣꯛꯑꯦꯕ, ꯐꯖꯔꯦꯕ꯫ ꯍꯥꯏꯗꯤ ꯇꯥꯎꯔꯤꯀꯥꯟ ꯃꯔꯛꯇꯁꯨ ꯑꯩꯁꯦ ꯆꯥꯔꯕꯅꯤꯀꯣ, ꯑꯗꯨꯗ ꯈꯔ ꯆꯥꯁꯤꯜꯂꯛꯄꯒꯤ ꯑꯃꯨꯛ ꯂꯦꯛꯊꯣꯛꯑꯒ ꯊꯥꯡꯀꯠꯂ ꯂꯩꯔꯒ, ꯑꯗꯣ ꯍꯧꯖꯤꯛ ꯑꯃꯨꯛ ꯆꯥꯕꯁꯨ ꯑꯁ ꯋꯥꯔꯦꯕ ꯑꯩꯉꯣꯟꯗ꯫ ꯌꯥꯝ ꯄꯥꯝꯖꯕ ꯍꯦꯟꯖꯥꯡ ꯑꯣꯏꯕꯒꯤ ꯁꯤꯐꯥꯎꯗ ꯋꯥꯁꯨ ꯋꯥꯅ ꯉꯝꯁꯤꯜꯂꯕꯅꯤ, ꯁꯤꯗ ꯉꯥꯏꯔꯦ, ꯂꯣꯏꯔꯦ꯫ ꯑꯗꯣ ꯃꯌꯥꯝ 7K ꯌꯧꯍꯜꯂꯁꯦ ꯑꯊꯨꯕꯗ, ꯑꯗꯨꯒ ꯑꯣꯛꯀꯤ ꯐꯖꯕ ꯑꯃ ꯆꯥꯒꯦ꯫ ꯑꯣꯛ ꯁꯥꯡ ꯇꯧꯔꯒ, ꯀꯩ ꯍꯥꯏꯇꯥꯔꯦ, ꯍꯟꯗꯛꯇꯤ ꯌꯥꯏꯗꯅ, ꯀꯨꯏꯅꯒ ꯀꯩꯅꯣ ꯇꯧꯔꯒ꯫ ꯑꯣꯛꯇꯤ ꯆꯥꯝꯃ ꯌꯥꯎꯁꯜꯂꯨꯕꯩꯅꯦꯕ ꯁꯤꯗ ꯋꯥꯔꯤꯁꯦ ꯑꯩꯉꯣꯟꯗ꯫ ꯑꯗꯣ ꯉꯝꯁꯤꯜꯂꯒꯦ ꯇꯞ ꯇꯞꯅ, ꯀꯩꯁꯨ ꯌꯥꯝꯅ ꯌꯥꯝꯕ ꯅꯠꯇ꯭ꯔꯦꯕ꯫ ꯑꯩ ꯉꯥꯏꯔꯒꯦ꯫ ꯑꯩꯗꯤ ꯇꯁꯦꯡꯅ ꯌꯥꯗ꯭ꯔꯦ꯫ ꯁꯤ ꯃꯣꯔꯣꯛꯅꯦ, ꯃꯣꯔꯣꯛꯈꯩꯁꯤ ꯂꯧꯊꯣꯛꯑꯒꯦ꯫ ꯑꯗꯨꯒ ꯁꯤꯅ ꯆꯥꯛ ꯈꯔ ꯂꯦꯝꯃꯦ꯫ ꯁꯤꯗꯤ ꯃꯐꯣꯟꯅꯤ꯫ ꯆꯥꯛ ꯈꯔ ꯂꯦꯝꯕꯁꯤꯗꯤ ꯃꯌꯥꯝꯅ ꯌꯦꯡꯕꯤꯔꯣ꯫ ꯂꯦꯝꯖꯔꯁꯅꯨ꯫ ꯁꯣꯝ ꯅꯥꯀꯟꯗ ꯊꯣꯛꯂꯛꯑꯣ꯫ ꯆꯥꯛꯇꯤ ꯈꯤꯇꯪ ꯂꯦꯝꯃꯦ꯫ ꯎ ꯃꯣꯔꯣꯛ ꯌꯥꯎꯗ꯭ꯔꯗꯤ ꯉꯝꯃꯛꯇ꯭ꯔꯦꯕ꯫ ꯑꯊꯨꯝꯕ ꯄꯣꯠ ꯑꯣꯏꯕꯅꯤꯅꯅꯦ, ꯆꯥꯕꯗ ꯈꯔ ꯋꯥꯏꯌꯦꯕ꯫ ꯃꯣꯔꯣꯛꯀ ꯁꯥꯕ ꯑꯌꯥꯛꯄ ꯑꯣꯏꯔꯗꯤ ꯑꯃꯨꯛ ꯈꯥꯡ ꯉꯝꯅꯤꯕ꯫ ꯊꯨꯝꯒ ꯊꯨꯝꯃꯦ꯫ ꯑꯁ, ꯑꯩ ꯇꯁꯦꯡꯅ ꯋꯥꯏꯌꯦ ꯉꯁꯤꯗꯤ꯫ ꯍꯥꯏꯗꯤ ꯍꯥꯏꯗꯦꯀꯣ, ꯆꯥꯔꯤꯉꯩꯗ ꯋꯥꯏ ꯍꯥꯏ꯫ ꯇꯤꯟ ꯍꯧꯗꯣꯔꯦꯕ꯫ ꯎ ꯃꯣꯔꯣꯛꯀꯁꯦ ꯀꯩꯝ ꯁꯥꯕ ꯍꯧꯔꯛꯇ꯭ꯔꯦ꯫ ꯎ ꯃꯣꯔꯣꯛ ꯁꯥꯕ ꯐꯥꯎꯖꯤꯜꯂꯛꯇ꯭ꯔꯦ ꯑꯩꯉꯣꯟꯗ꯫ ꯇꯁꯦꯡꯅ ꯑꯩ ꯁꯪꯒꯣꯝ ꯁꯅꯥ ꯈꯤꯗꯣꯔꯦ꯫ ꯃꯇꯨꯝ ꯑꯃꯅꯤꯒ ꯆꯥꯕꯅ ꯆꯥꯕꯅꯤꯀꯣ꯫ ꯑꯁ, ꯀꯥꯏꯅꯣ ꯁꯤꯗꯤ ꯌꯥꯗ꯭ꯔꯦ꯫ ꯄꯨꯛ ꯅꯟꯗꯣꯔꯦ꯫ ꯁꯪꯒꯣꯝ ꯁꯅꯥ ꯅꯜꯂꯅꯤ ꯍꯣꯔꯦꯟ ꯑꯩ꯫ ꯐꯔꯕ? ꯎ ꯃꯣꯔꯣꯛꯁꯨ ꯍꯧꯖꯤꯛꯀꯤ ꯂꯩꯗꯧꯕ ꯁꯥꯒꯠꯂꯛꯑꯦ꯫ ꯂꯩꯗꯧꯕ ꯁꯥꯒꯠꯂꯛꯑꯦ ꯍꯥꯏꯕ꯫ ꯂꯦꯇꯣꯟꯅ ꯊꯦꯡꯉꯨꯕ꯭ꯔꯥ? ꯑꯩ ꯃꯣꯔꯣꯛ ꯑꯁꯥꯕ ꯑꯃ ꯌꯥꯎꯈ꯭ꯔꯦ꯫ ꯅꯥꯀꯣꯡ ꯁꯤꯁꯦ ꯍꯦꯛꯇ ꯁꯣꯝ ꯅꯥꯀꯟ ꯁꯦꯒꯥꯏꯒꯦ ꯇꯧꯕꯅꯦꯃꯤ꯫ ꯆꯤꯡ ꯂꯥꯎꯔꯒ ꯍꯦꯛꯇ, ꯑꯁ, ꯑꯗꯨꯝꯗꯤ ꯑꯩ ꯄꯦꯟꯕꯅꯦ ꯑꯉꯥꯡ ꯑꯣꯏꯔꯤꯀꯥꯟꯗ꯫ ꯃꯃꯥꯡꯒꯤ ꯚꯤꯗꯤꯑꯣꯗ ꯀ꯭ꯂꯥꯁ 12 ꯉꯥꯛꯇ ꯀꯥꯕ ꯃꯥꯜꯂꯦ ꯍꯥꯏꯕ꯭ꯔꯥ ꯀꯩꯅꯣꯃ꯫ ꯑꯣ, ꯑꯗꯨ ꯑꯝꯇ ꯍꯥꯏꯌꯣ꯫ ꯅꯠꯇꯦ꯫ ꯑꯩ ꯑꯉꯥꯡ ꯃꯥꯟꯕꯅꯤꯀꯣ, ꯁꯛ ꯈꯔ ꯈꯥꯡꯕ ꯍꯥꯏꯇꯥꯔꯦ꯫ ꯒ꯭ꯔꯦꯖꯨꯋꯦꯠ ꯂꯣꯏꯖꯔꯦ꯫ ꯒ꯭ꯔꯦꯖꯨꯋꯦꯠꯁꯦ ꯂꯣꯏꯕ ꯆꯍꯤ ꯑꯃ ꯃꯥꯏ ꯁꯨꯔꯦꯕ꯫ ꯑꯗꯣ ꯊꯥꯖꯗꯕ꯭ꯔꯥꯗꯤ ꯈꯪꯗꯦ꯫ ꯅꯪ 12 ꯍꯦꯛ ꯂꯣꯏꯕ ꯒ꯭ꯔꯦꯖꯨꯋꯦꯠ ꯇꯧꯔꯝꯃꯤꯗ ꯆꯍꯤ ꯑꯃ ꯃꯥꯡꯉꯦ꯫ ꯑꯃꯃꯨꯛ ꯃꯥꯡꯉꯤꯅꯦ ꯑꯗꯨꯗ꯫ ꯆꯍꯤ ꯑꯃꯁꯨ ꯃꯥꯡꯉꯅꯦꯕ꯫ ꯆꯍꯤ ꯑꯃꯁꯨ ꯑꯃꯨꯛ ꯃꯥꯡꯉꯤꯅꯦꯕ꯫ ꯑꯗꯨꯅ ꯀꯩ ꯃꯇꯥꯡꯅꯣ? ꯑꯩꯅ ꯑꯁꯣꯝꯗ ꯆꯪꯉꯤꯀꯥꯟꯗ꯫ ꯍꯣꯏ꯫ ꯑꯩꯈꯣꯏ ꯆꯦ ꯃꯅꯥꯛ ꯆꯠꯂꯤꯀꯥꯟꯗꯣ꯫ ꯑꯗꯨꯗ ꯆꯍꯤ ꯑꯃ, ꯍꯥꯏꯗꯤ, ꯑꯗꯨ ꯑꯁꯣꯝꯗꯁꯨ ꯇꯝꯃꯨꯒꯦꯅ ꯆꯪꯉꯨꯔꯒ ꯇꯝꯗꯕꯤ ꯊꯣꯛꯂꯛꯑꯦꯕ꯫ ꯑꯗꯨꯗ ꯑꯃꯨꯛ ꯃꯥꯡꯉꯦꯗꯅ, ꯑꯗꯨꯒ ꯑꯃꯨꯛ ꯇꯝꯊꯕꯅꯦꯕ꯫ ꯇꯝꯊꯔꯦ, ꯂꯣꯏꯔꯦ, ꯆꯍꯤ ꯑꯃ ꯐꯥꯔꯦ꯫ ꯇꯝꯊꯔꯦ, ꯂꯣꯏꯔꯦ꯫ ꯑꯗꯨꯗ ꯑꯃꯨꯛꯁꯨ ꯀ꯭ꯂꯥꯁ 12 ꯀꯥꯕ ꯃꯥꯜꯂꯤꯅꯦꯕ꯫ ꯅꯩꯗꯤ ꯅꯩꯌꯦ꯫ ꯑꯩ ꯑꯉꯥꯡꯅꯤꯗ꯫ ꯉꯝꯗ꯭ꯔꯦꯃꯦ꯫ ꯆꯥꯕꯗ ꯋꯥꯕꯒꯁꯦ ꯋꯥꯏꯀꯣ꯫ ꯑꯦ, ꯑꯗꯨ ꯍꯥꯏꯕ ꯐꯠꯇꯦ꯫ ꯑꯗꯣ ꯁꯨꯝ ꯍꯥꯏꯕ ꯋꯥꯅꯤ, ꯋꯥꯍꯩ ꯋꯥꯅꯤ꯫ ꯊꯕꯛꯇ ꯍꯛꯆꯤꯛ ꯂꯥꯡꯖꯒꯦ, ꯆꯥꯕꯗ ꯆꯥꯕꯗ ꯋꯥꯖꯒꯦꯅ꯫ ꯍꯨꯃꯥꯡ ꯇꯥꯖꯒꯦ ꯍꯥꯏꯕꯅꯦ꯫ ꯑꯣ, ꯑꯣꯁꯤꯟꯗꯣ ꯍꯥꯎꯕꯅꯤꯗ, ꯊꯨꯝꯂꯤ ꯊꯨꯝꯂꯤꯒ ꯇꯧꯔꯒ꯫ ꯌꯥꯔꯦ, ꯉꯥꯏꯍꯥꯛ ꯂꯩꯔ ꯅꯪ ꯊꯛꯆꯜꯂꯣ꯫ ꯊꯛꯆꯜꯂꯣ, ꯐꯕꯅꯦ, ꯊꯛꯇ ꯊꯛ꯫ ꯑꯊꯨꯝꯕ ꯉꯥꯛ ꯑꯣꯏꯔꯁꯨ ꯑꯗꯨꯒꯤ ꯃꯅꯝꯗꯨꯅꯅꯦ ꯊꯨꯛ ꯊꯨꯛ ꯂꯥꯎꯕ ꯈꯔ ꯐꯩꯌꯦꯕ꯫ ꯍꯥꯏꯗꯤ ꯍꯩ ꯌꯥꯎꯕꯅꯤꯅ꯫ ꯍꯣꯏ ꯃꯥ꯫ ꯋꯥꯏꯗꯦ, ꯋꯥꯏꯗꯦ꯫ ꯑꯩꯈꯣꯏ ꯍꯥꯏꯗꯤ ꯏꯁꯩꯒꯤ ꯑꯝꯇꯪ ꯇꯧꯊꯣꯛꯁꯦ ꯍꯥꯏꯕ꯭ꯔꯥ? ꯀꯩꯅꯣ ꯇꯧꯋꯦ, ꯑꯗꯣ ꯂꯥꯏꯚ ꯃꯌꯥꯝ ꯑꯝꯇꯪ ꯊꯥꯗꯣꯛꯄ ꯌꯥꯏ ꯅꯣꯡꯃ꯫ ꯏꯀꯨꯏ ꯀꯨꯏꯗꯕꯤ ꯀꯥꯡꯒꯤ ꯏꯁꯄꯤꯁꯦꯜ ꯚꯤꯗꯤꯑꯣ ꯑꯃꯗꯤ ꯂꯥꯛꯑꯅꯤꯀꯣ꯫ ꯑꯗꯣ ꯀꯥꯡꯒꯤ ꯏꯁꯄꯤꯁꯦꯜ ꯚꯤꯗꯤꯑꯣꯁꯦ ꯃꯌꯥꯝ ꯀꯥꯡ ꯅꯨꯃꯤꯠꯇ ꯊꯥꯒꯠꯆꯔꯛꯑꯒꯦ꯫ ꯃꯌꯥꯝ ꯉꯥꯏꯕꯤꯔꯝꯃꯣ, ꯑꯗꯨꯒ ꯁꯞꯄꯣꯔꯠ ꯃꯌꯥꯝ ꯇꯧꯕꯤꯌꯣ ꯑꯗꯨꯒꯤ ꯚꯤꯗꯤꯑꯣꯗꯨꯁꯨ꯫ ꯑꯗꯣ ꯃꯌꯥꯝ ꯁꯤ ꯚꯤꯗꯤꯑꯣꯁꯦ ꯃꯌꯥꯝ ꯈꯔ ꯈꯔ ꯄꯥꯝꯖꯕ ꯍꯦꯟꯖꯥꯡꯅꯤꯅ ꯃꯌꯥꯝ ꯈꯪꯗꯦ, ꯃꯌꯥꯝꯅ ꯁꯤꯌꯔ ꯈꯔ ꯇꯧꯕꯤꯌꯣ꯫ ꯑꯗꯣ ꯆꯥꯕꯁꯦ ꯀꯃꯥꯏꯅ ꯆꯥꯈꯤꯒꯦꯁꯨ ꯑꯩ ꯈꯪꯍꯧꯗ꯭ꯔꯦ, ꯐꯖꯅ ꯍꯨꯛꯈꯤꯕ꯭ꯔꯥꯁꯨ ꯈꯪꯍꯧꯗ꯭ꯔꯦ꯫ ꯑꯗꯣ ꯑꯩ ꯆꯥꯕ ꯁꯨꯡꯉꯝ ꯉꯝꯃꯛꯇ꯭ꯔꯦ ꯍꯧꯖꯤꯛ꯫ ꯃꯌꯥꯝ ꯀꯩꯅꯣ ꯇꯧꯗꯣꯏꯔꯥ? ꯅꯣꯡꯃ ꯀꯩꯅꯣ, ꯌꯨꯇ꯭ꯌꯨꯕꯀꯤꯗ ꯂꯥꯏꯚꯀꯨꯝꯕ ꯑꯃ ꯊꯥꯗꯣꯛꯑꯒ ꯋꯥꯔꯤ ꯋꯥꯇꯥꯏ ꯐꯖꯅ ꯁꯥꯟꯅꯕ ꯌꯥꯏ ꯅꯣꯡꯃ꯫ ꯈꯜꯂꯦ ꯇꯧꯁꯦ꯫ ꯃꯇꯥꯡ ꯆꯥꯀꯥꯟꯗ꯫ ꯃꯥꯏ ꯁꯨꯝ ꯄꯥꯛꯊꯣꯔꯛꯑꯦ꯫ ꯄꯅꯤꯔꯕꯨ ꯃꯥꯟꯁꯤꯜꯂꯛꯑꯦ ꯃꯀꯛ ꯃꯀꯛꯇ꯫ ꯄꯋꯥ ꯄꯋꯥꯒꯤ ꯌꯣꯝꯃ ꯂꯩꯕꯗꯣ ꯃꯥꯟꯗ꯭ꯔꯣ? ꯃꯀꯛ ꯃꯀꯛ ꯁꯝꯅꯥꯡꯁꯤꯒ꯫ ꯃꯣꯔꯣꯛꯁꯦ ꯁꯥꯏꯍꯦ꯫ ꯃꯁꯤ ꯑꯝꯇꯪ ꯆꯥꯁꯜꯂꯨꯔꯅꯨ꯫ ꯅꯕꯨꯛ ꯑꯃꯨꯛ ꯆꯥꯛꯅꯤ ꯍꯣꯔꯦꯟ꯫ ꯑꯁ, ꯀꯩꯅꯣꯝꯗꯤ ꯍꯥꯏꯅꯤꯡꯉꯤ, ꯃꯣꯔꯣꯛ ꯆꯥꯔꯨꯅꯨꯀꯣ꯫ ꯑꯩꯁꯦ ꯍꯣꯔꯦꯟ ꯂꯤꯇꯤꯟ ꯁꯦꯟꯅꯔ ꯂꯩꯕ꯭ꯔꯥꯁꯨ ꯈꯪꯄꯣꯠꯇꯦꯀꯣ꯫ ꯃꯥ ꯉꯁꯥꯏꯗꯩꯁꯨ ꯆꯦꯜꯂꯤꯕꯅꯤ꯫ ꯑꯩ ꯁꯪꯒꯣꯝ ꯁꯥ ꯆꯥꯁꯜꯂꯦ꯫ ꯚꯤꯗꯤꯑꯣ ꯅꯝꯅꯤꯡꯃꯟꯗꯅ꯫ ꯆꯥꯕ ꯇꯨꯝꯖꯔꯣꯏꯗꯅꯤ, ꯐꯩꯖꯨꯞ ꯐꯖꯅ ꯁꯨꯞꯄ ꯇꯨꯝꯖꯧꯀꯣ꯫ ꯆꯥꯕꯗꯨꯅ ꯈꯔ ꯊꯛꯆꯜꯂꯕ꯫ ꯄꯤꯗ꯭ꯔꯤꯛ ꯄꯤꯗ꯭ꯔꯤꯛ ꯑꯅ꯫ ꯁꯪꯒꯣꯝ ꯁꯅꯥ ꯄꯨꯛ ꯌꯥꯝ ꯅꯨꯡꯉꯥꯏꯇꯕꯅꯦ ꯍꯥꯏꯕ꯫ ꯆꯥ ꯂꯣꯏꯔꯀꯥꯟꯗ ꯍꯥꯏꯅꯔꯔꯣꯏꯁꯤ ꯑꯗꯨꯒꯤ ꯃꯇꯥꯡꯗ꯫ ꯚꯤꯗꯤꯑꯣ ꯌꯥꯝ ꯁꯥꯡꯉꯦ꯫ ꯁꯤ ꯂꯣꯏꯔꯦ, ꯑꯩ ꯉꯝꯃꯔꯣꯏ꯫ ꯂꯣꯏꯁꯤꯜꯂꯣ꯫ ꯍꯥꯟꯅ ꯐꯤꯕꯝꯗ ꯑꯃꯨꯛ ꯂꯥꯛꯑꯁꯨ ꯊꯝꯃꯛꯀꯅꯤꯀꯣ꯫ ꯐꯖꯅ ꯆꯥꯎ꯫ ꯑꯁ, ꯑꯩ ꯉꯝꯗ꯭ꯔꯦ꯫ ꯄꯨꯔꯥ ꯑꯩ ꯌꯣꯠꯀ ꯊꯥꯡꯒꯠꯄꯗ ꯋꯥꯕ ꯈꯨꯋꯥꯗꯨꯅꯤ ꯋꯥꯏꯁꯦ꯫ ꯁꯣꯔ ꯁꯥꯟꯅꯒꯦ꯫ ꯍꯥꯎꯋꯦ꯫ ꯌꯥꯝꯃꯟꯕꯒꯤ꯫ ꯁꯅꯥꯁꯤ ꯌꯥꯝꯃꯟꯕꯩꯅꯦ꯫ ꯔꯣꯁ ꯂꯧꯕꯗꯣ ꯊꯨꯅꯁꯨ ꯆꯥꯅ ꯉꯝꯅꯕ, ꯍꯥꯏꯗꯤ ꯁꯅꯥ ꯑꯝ ꯂꯦꯝꯗꯦ꯫ ꯐꯥꯒꯤ ꯅꯠꯇꯦ, ꯑꯝ ꯂꯦꯝꯗꯦ꯫ ꯑꯗꯣ ꯉꯁꯥꯏ ꯑꯩ ꯈꯣꯡꯗ ꯇꯥꯈꯤꯕ ꯍꯥꯏꯇꯥꯔꯦ, ꯍꯨꯛꯄꯗ ꯁꯤ ꯑꯝꯇꯪ ꯂꯦꯝꯃꯦ꯫ ꯑꯗꯨꯗꯤ ꯁꯤ ꯑꯝꯇꯪꯅꯤꯀꯣ ꯂꯦꯝꯃꯤꯁꯦ, ꯂꯦꯝꯗꯦꯀꯣ ꯑꯝꯇ꯫ ꯑꯝꯇ ꯂꯦꯝꯗ꯭ꯔꯦ꯫ ꯊꯕꯛꯇꯤ ꯁꯤꯗꯤ ꯑꯗꯨꯕꯨꯗꯤ ꯆꯠꯅꯕꯤ꯫ ꯆꯥꯔꯨꯕꯩꯅꯦ꯫ ꯑꯗꯣ ꯚꯤꯗꯤꯑꯣꯁꯨ ꯈꯔ ꯇꯧꯔꯒꯦ, ꯊꯕꯛ ꯇꯧꯕꯩꯁꯦ꯫ ꯑꯗꯣ ꯑꯝ ꯉꯝꯗ꯭ꯔꯦ꯫ ꯑꯗꯣ ꯁꯤ ꯆꯥꯛ ꯀꯩꯁꯨ ꯌꯥꯝ ꯌꯥꯝꯕ ꯅꯠꯇ꯭ꯔꯤ ꯁꯤꯗꯤ ꯀꯩꯁꯨ꯫ ꯑꯩꯅ ꯁꯣꯝ ꯊꯩꯗꯣꯛꯈꯤꯕ ꯈꯤꯇꯪꯗꯨꯒ꯫ ꯀꯩꯁꯨ ꯌꯥꯝ ꯌꯥꯝꯗꯕꯅꯦ꯫ ꯁꯤꯅꯤꯗ, ꯇꯨ꯫ ꯀꯩꯁꯨ ꯌꯥꯝ ꯌꯥꯝꯗꯕꯅꯦ, ꯍꯥꯏꯗꯤ ꯆꯥꯕ ꯉꯝꯗ꯭ꯔꯦꯕ ꯆꯥꯛꯁꯦ꯫ ꯑꯁꯤ ꯈꯤꯇꯪꯅꯦ꯫ ꯑꯗꯣ ꯆꯥꯛ ꯌꯥꯎꯗꯕꯤ ꯆꯥꯒꯦ ꯈꯜꯂꯝꯕ꯫ ꯑꯗ ꯑꯗꯨ ꯉꯥꯛ ꯆꯥꯕꯗꯣ ꯀꯩꯅꯣ ꯇꯧꯔꯅꯤꯅ ꯍꯩꯅꯔꯔꯣꯏꯅ ꯆꯥꯛ ꯌꯥꯎꯕꯅꯦ꯫ ꯑꯗꯣ ꯃꯌꯥꯝ ꯀꯥꯡꯗ ꯌꯥꯝꯅ, ꯀꯥꯡ ꯅꯨꯃꯤꯠꯇ ꯌꯥꯝꯅ ꯏꯁꯄꯤꯁꯦꯜ ꯑꯣꯏꯕ ꯚꯤꯗꯤꯑꯣ ꯑꯃ ꯊꯥꯒꯠꯆꯔꯛꯀꯦ꯫ ꯑꯗꯣ ꯃꯌꯥꯝ ꯁꯨꯡꯁꯣꯏ ꯁꯣꯏꯗꯅ ꯌꯦꯡꯕꯤꯌꯣ, ꯑꯗꯨꯒ ꯁꯤꯌꯔꯁꯨ ꯇꯧꯕꯤꯌꯣ꯫ ꯉꯁꯤ ꯚꯤꯗꯤꯑꯣꯁꯤꯁꯨ ꯁꯤꯌꯔ ꯇꯧꯕꯤꯌꯣ, ꯑꯗꯨꯒ 7Kꯁꯨ ꯌꯧꯍꯜꯂꯁꯦ ꯑꯊꯨꯕꯗ꯫ ꯑꯗꯨꯒ ꯑꯣꯛ ꯐꯖꯅ ꯔꯤꯞ ꯑꯃ ꯐꯖꯅ ꯇꯧꯒꯥꯏꯒꯦ, ꯆꯠꯊꯔꯛꯀꯦ꯫ ꯍꯦꯛꯇ ꯆꯤꯛꯊꯒꯦꯕꯀꯣ꯫ ꯑꯗꯣ ꯃꯌꯥꯝ, ꯀꯩ ꯍꯥꯏꯇꯥꯔꯦ, ꯋꯥ ꯉꯥꯡꯕꯁꯨ ꯄꯥꯛ ꯍꯩꯇ꯭ꯔꯦ꯫ ꯑꯗꯣ ꯉꯁꯤꯒꯤꯗꯤ ꯃꯇꯥꯡ ꯁ꯭ꯋꯥꯏꯗ ꯂꯣꯏꯁꯤꯜꯂꯒꯦ꯫ ꯑꯁ, ꯌꯥꯗ꯭ꯔꯦ, ꯀꯩꯅꯣꯝ ꯇꯧꯔꯦ꯫ ꯑꯗꯣ ꯍꯥꯏꯔꯣ ꯅꯪ ꯈꯔ꯫ ꯌꯥꯗ꯭ꯔꯦ꯫ ꯇꯁꯦꯡꯅ ꯍꯥꯎꯗꯤ ꯌꯥꯝ ꯍꯥꯎꯔꯦ, ꯑꯗꯨꯕꯨ ꯃꯌꯥꯝ ꯆꯥꯃꯟꯕꯒꯤ ꯑꯩꯈꯣꯏꯗꯣ ꯄꯨꯛꯇꯣ ꯂꯨꯝꯊꯔꯦ꯫ ꯄꯨꯛ ꯀꯩꯅꯣꯝ ꯇꯧꯔꯦ, ꯄꯨꯛ ꯀꯩꯅꯣꯝ ꯇꯧꯔꯦ꯫ ꯑꯩꯁꯦ ꯑꯗꯨ ꯃꯇꯨꯡ ꯃꯅꯥꯎ ꯁꯨꯃꯥꯏꯅ ꯌꯥꯝ ꯉꯝꯃꯣꯏꯗꯕ ꯄꯣꯠꯇꯨꯗꯤꯀꯣ ꯆꯥꯗꯕꯅ ꯐꯔꯦ꯫ ꯑꯗꯨꯅꯦ ꯐꯔꯦ꯫ ꯄꯥꯏꯊꯣꯔꯛꯀꯦ ꯇꯧꯋꯦꯕ ꯉꯁꯥꯏꯒꯤ ꯁꯤꯟꯗꯣ꯫ ꯑꯁ! ꯂꯣꯏꯔꯦ꯫ ꯑꯗꯣ ꯉꯁꯤꯁꯦ ꯑꯩꯁꯦ ꯍꯛꯆꯥꯡ ꯅꯨꯡꯉꯥꯏꯇꯕ꯫ ꯑꯗꯨꯝ ꯃꯥ ꯉꯁꯥꯏꯗꯩ ꯈꯪꯕꯅꯤꯀꯣ, ꯑꯩ ꯍꯛꯆꯥꯡ ꯌꯥꯝ ꯅꯨꯡꯉꯥꯏꯇꯦ꯫ ꯑꯗꯣ ꯃꯌꯥꯝꯒꯤ ꯈꯜꯂꯒ ꯆꯥꯖꯔꯛꯑꯦ꯫ ꯑꯗꯣ ꯃꯌꯥꯝꯅ ꯁꯞꯄꯣꯔꯠ ꯇꯧꯕꯤꯌꯣ, ꯁꯤꯒꯤ ꯚꯤꯗꯤꯑꯣꯁꯦ ꯁꯤꯌꯔꯁꯨ ꯇꯧꯕꯤꯔꯣ꯫ ꯑꯗꯣ ꯃꯌꯥꯝ ꯉꯁꯤꯒꯤꯗꯤ ꯃꯇꯥꯡ ꯁ꯭ꯋꯥꯏꯁꯤꯗ ꯀꯥꯏꯅ ꯊꯝꯕꯤꯖꯔꯤ꯫ ꯑꯗꯣ ꯚꯤꯗꯤꯑꯣꯁꯦ ꯌꯦꯡꯕꯤ ꯇꯥꯔꯗꯤ ꯂꯥꯏꯛ ꯇꯧꯁꯟꯕꯤꯔꯝꯃꯣ, ꯑꯗꯨꯒ ꯁꯕꯁꯀ꯭ꯔꯥꯏꯕ ꯇꯧꯗꯕꯁꯤꯡꯅ ꯁꯕꯁꯀ꯭ꯔꯥꯏꯕ ꯇꯧꯁꯟꯕꯤꯔꯣ꯫ ꯑꯉꯥꯡꯕ ꯕꯇꯟ ꯑꯃ ꯁꯤꯗ ꯌꯥꯎꯕꯅꯤꯀꯣ, ꯁꯤꯗ ꯃꯈꯥꯒꯤꯗꯀꯣ ꯇꯦꯡ ꯅꯝꯃ, ꯇꯛ ꯅꯝꯃꯒ, ꯑꯗꯨꯒ ꯕꯦꯜ ꯑꯥꯏꯀꯟꯗꯨꯗ ꯇꯛ ꯑꯣꯜꯗ ꯊꯝꯖꯤꯜꯂꯝꯃꯣ꯫ ꯃꯊꯪ ꯚꯤꯗꯤꯑꯣ ꯎꯅꯕ꯫ ꯑꯗꯣ ꯃꯌꯥꯝ, ꯉꯁꯤꯒꯤꯗꯤ ꯃꯇꯥꯡ ꯁ꯭ꯋꯥꯏꯗ ꯚꯤꯗꯤꯑꯣꯁꯦ ꯂꯣꯏꯁꯤꯟꯖꯔꯒꯦ꯫ ꯍꯟꯖꯤꯟ ꯍꯟꯖꯤꯟꯅꯁꯨ ꯍꯥꯏꯔꯦ, bye guys, love you all, ꯐꯖ ꯐꯖ ꯂꯩꯕꯤꯌꯨ꯫